ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯅꯨꯡꯁꯤꯔꯝꯂꯣꯏ ꯈꯟꯕ꯭ꯔꯥ ꯇꯔꯦꯠꯁꯨꯕ ꯇꯥꯡꯀꯛ꯫ ꯁꯟꯗꯦ ꯅꯨꯃꯤꯠꯅꯤ꯫ ꯃꯈꯣꯏꯅ ꯆꯠꯁꯦ ꯍꯥꯏꯅꯈꯤꯕ ꯅꯨꯃꯤꯠ ꯑꯗꯨꯅꯤ꯫ ꯅꯨꯄꯤꯁꯤꯡ ꯑꯗꯨ ꯃꯌꯨꯝꯗ ꯌꯥꯝꯅ ꯋꯥꯅ ꯍꯥꯏꯅꯗꯨꯅ ꯃꯈꯣꯏ ꯃꯔꯤ ꯄꯨꯟꯅ ꯒꯥꯔꯗꯦꯟ ꯑꯃꯗ ꯂꯥꯛꯂꯝꯃꯤ꯫ ꯑꯁꯨꯝ ꯂꯥꯛꯄꯅ ꯒꯥꯔꯗꯦꯟ ꯑꯗꯨ ꯌꯧꯔꯛꯄꯗ ꯔꯥꯖ, "ꯚꯥꯏ, ꯑꯩ ꯒꯥꯔꯤ ꯑꯁꯦ ꯃꯐꯝ ꯆꯥꯅ ꯄꯥꯔꯛ ꯇꯧꯔꯝꯃꯒꯦ꯫ ꯅꯈꯣꯏ ꯑꯍꯨꯝ ꯆꯪꯕ ꯍꯧꯔꯝꯃꯨꯀꯣ꯫" ꯁꯟꯗꯦ ꯅꯨꯃꯤꯠꯀ ꯑꯣꯏꯕꯒ ꯃꯐꯝ ꯑꯗꯨ ꯃꯤ ꯌꯥꯝꯅ ꯆꯤꯜꯂꯤ꯫ ꯒꯥꯔꯤ ꯄꯥꯔꯛ ꯇꯧꯕꯒꯤ ꯃꯃꯥꯏ ꯂꯩꯊꯣꯛ ꯂꯩꯁꯤꯟ ꯇꯧꯕ ꯑꯗꯨꯗ ꯉꯥꯏꯍꯥꯛ ꯉꯥꯏꯔꯅꯤ ꯈꯟꯅ ꯆꯪꯂꯝꯂꯣ ꯍꯥꯏꯔꯛꯄꯅꯤ꯫ ꯔꯤꯁꯤ ꯍꯣꯏꯁꯨ ꯇꯤꯀꯦꯠ ꯀꯛꯂꯝꯂꯒꯦ ꯍꯥꯏꯅ ꯃꯈꯣꯏ ꯑꯍꯨꯝ ꯆꯪꯃꯤꯟꯅꯔꯛꯂꯝꯃꯤ꯫ ꯔꯤꯁꯤ ꯇꯤꯀꯦꯠ ꯂꯧꯔꯒ ꯄꯩꯁꯥ ꯄꯤꯒꯦ ꯇꯧꯕꯗ ꯄꯔꯁ ꯑꯗꯨ ꯌꯥꯎꯔꯝꯗ꯭ꯔꯦ꯫ ꯒꯥꯔꯤꯗ ꯂꯩꯔꯝꯂꯅꯤ ꯈꯟꯅ ꯅꯨꯄꯤ ꯑꯅꯤ ꯑꯗꯨ ꯃꯐꯝ ꯑꯗꯨꯗ ꯉꯥꯏꯍꯥꯛ ꯂꯦꯞꯂꯝꯂꯨ ꯍꯥꯏꯗꯨꯅ ꯒꯥꯔꯤ ꯈꯥꯝꯐꯝꯗ ꯑꯃꯨꯛ ꯆꯠꯈ꯭ꯔꯦ꯫ ꯊꯣꯏꯕꯤ ꯔꯤꯁꯤ ꯆꯠꯈꯤꯕꯗ ꯁꯣꯔ ꯑꯁꯥꯡꯕ ꯑꯃ ꯍꯣꯟꯗꯣꯛꯇꯨꯅ, "ꯑꯦ, ꯑꯅꯨ, ꯑꯁꯤꯒꯤ ꯆꯪꯐꯝ ꯄꯔꯦꯡꯁꯤꯗ ꯐꯣꯇꯣ ꯑꯝꯇ ꯀꯥꯞꯄꯣ, DP ꯑꯣꯏꯕ ꯌꯥꯅꯕ꯫" ꯃꯁꯤ ꯍꯥꯏꯅ ꯊꯣꯏꯕꯤ ꯄ꯭ꯔꯞ ꯄ꯭ꯔꯞ ꯆꯪꯁꯤꯟꯈ꯭ꯔꯦ꯫ ꯑꯅꯨꯅ, "ꯅꯣꯏ ꯁꯥꯏ ꯂꯥꯛꯑꯒ ꯍꯣꯔꯦꯟ ꯄꯨꯟꯅ ꯀꯥꯞꯄꯣꯗꯅ꯫" "ꯑꯦ, ꯇꯜꯂꯦ ꯏꯀꯥꯏꯖꯩ꯫ ꯉꯁꯥꯏꯗꯒꯤ ꯃꯥ ꯂꯥꯞꯈꯤꯕ ꯉꯥꯏꯔꯤꯅꯦ꯫" "ꯍꯥ? ꯀꯩꯒꯤ ꯏꯀꯥꯏꯔꯤꯕ? ꯀꯥꯞꯃꯤꯟꯅꯔꯣ, ꯑꯗꯨꯒ FBꯗꯒ ꯊꯥꯒꯠꯂꯨ ꯀꯩꯅꯣ꯫" "ꯑꯣ, ꯑꯩꯈꯣꯏ ꯇꯥꯃꯣꯅꯒ ꯊꯦꯡꯅꯔꯒ ꯑꯩꯁꯦ ꯍꯥꯠꯍꯟꯒꯦꯁꯤꯅꯤꯅꯦ꯫ ꯌꯥꯔꯦ, ꯃꯥ ꯌꯥꯎꯗꯕꯤꯗꯅꯦ ꯑꯩ ꯏꯊꯟꯇ ꯑꯝꯇ ꯀꯥꯞꯄꯣ꯫" ꯃꯁꯤ ꯍꯥꯏꯗꯨꯅ ꯊꯣꯏꯕꯤ ꯄꯣꯁ ꯃꯈꯜ ꯃꯈꯜ ꯈꯔ ꯀꯥꯞꯄꯤ꯫ "ꯑꯁ, ꯑꯩ ꯐꯣꯇꯣ ꯀꯥꯞꯄꯒ ꯑꯝꯇ ꯍꯩꯇꯦꯗ꯫" "ꯑꯦ, ꯌꯥꯔꯦ, ꯈꯔ ꯀꯥꯞꯂꯗꯤ꯫" "ꯉꯥꯏꯈꯣꯁꯦ, ꯑꯁꯤꯗ ꯂꯥꯛꯏꯕ ꯅꯨꯄꯥꯁꯦ ꯃꯉꯣꯟꯗ ꯀꯥꯞꯍꯟꯒꯦ꯫" "ꯑꯁ, ꯇꯟꯗ꯭ꯔꯦꯍꯦ ꯅꯪꯁꯨ꯫" ꯊꯣꯏꯕꯤ ꯋꯥ ꯍꯥꯏꯕꯒ ꯅꯪꯍꯧꯗꯦ꯫ ꯂꯥꯛꯂꯤꯕ ꯅꯨꯄꯥ ꯑꯗꯨꯗ ꯑꯅꯨꯅ ꯄ꯭ꯔꯞ ꯄ꯭ꯔꯞ ꯀꯧꯁꯤꯟꯗꯨꯅ, "ꯏꯌꯥꯝꯕ, ꯁꯤꯒꯤ ꯐꯣꯇꯣꯁꯦ ꯑꯝꯇ ꯀꯥꯞꯄꯤꯔꯝꯃꯣ꯫" ꯅꯨꯄꯥ ꯑꯗꯨꯅ ꯆꯪꯁꯤꯜꯂꯛꯇꯨꯅ ꯐꯣꯇꯣ ꯑꯗꯨ ꯀꯥꯞꯄꯤꯔꯤ꯫ ꯑꯅꯨꯁꯨ ꯌꯥꯎꯒꯦ ꯍꯥꯏꯅ ꯄ꯭ꯔꯞ ꯄ꯭ꯔꯞ ꯆꯪꯁꯤꯜꯂꯛꯏ꯫ ꯑꯗꯨꯒ ꯑꯅꯤ ꯑꯗꯨ ꯄꯣꯁ ꯃꯈꯜ ꯃꯈꯜ ꯇꯧꯗꯨꯅ ꯐꯣꯇꯣꯁꯤꯡ ꯑꯗꯨ ꯀꯥꯞꯄꯤ꯫ ꯇꯟꯖꯥ ꯑꯗꯨꯗ ꯔꯥꯖꯀ ꯔꯤꯁꯤꯁꯨ ꯆꯪꯃꯤꯟꯅꯔꯛꯏ꯫ ꯑꯗꯨꯒ ꯔꯥꯖꯅ ꯀꯥꯎꯟꯇꯔꯗꯒꯤ ꯃꯈꯣꯏ ꯃꯔꯤꯒꯤ ꯇꯤꯀꯦꯠ ꯑꯗꯨ ꯀꯟꯅ ꯀꯛꯂꯤ꯫ ꯑꯗꯨꯕꯨ ꯊꯣꯏꯕꯤꯅ ꯅꯣꯛ ꯅꯣꯛꯇꯨꯅ ꯅꯨꯄꯥ ꯑꯃꯅ ꯐꯣꯇꯣ ꯀꯥꯞꯇꯨꯅ ꯂꯩꯔꯝꯕ ꯑꯗꯨꯗ ꯉꯛꯅ ꯌꯦꯡꯗꯨꯅ ꯂꯩ꯫ ꯔꯤꯁꯤ ꯇꯤꯀꯦꯠ ꯀꯛꯄ ꯂꯣꯏꯔꯒ ꯔꯥꯖꯇꯒꯤ ꯂꯧꯗꯨꯅ ꯊꯣꯏꯕꯤꯒꯤ ꯃꯅꯥꯛꯇ ꯄ꯭ꯔꯞ ꯄ꯭ꯔꯞ ꯆꯪꯁꯤꯟꯗꯨꯅ ꯃꯈꯨꯠꯇꯨꯗ ꯄꯤꯁꯤꯜꯂꯝꯃꯤ꯫ ꯑꯗꯨꯒ ꯋꯥ ꯑꯃꯐꯥꯎ ꯍꯥꯏꯔꯝꯗꯅ ꯃꯅꯨꯡꯗ ꯒꯝ ꯒꯝ ꯆꯪꯈ꯭ꯔꯦ꯫ ꯇꯟꯖꯥ ꯆꯥꯅ ꯊꯣꯏꯕꯤ ꯔꯤꯁꯤꯅ ꯄꯤꯔꯛꯂꯤꯕ ꯑꯗꯨ ꯌꯦꯡꯗꯨꯅ ꯂꯩꯕꯗꯨ ꯐꯣꯇꯣꯗ ꯃꯃꯤ ꯑꯣꯏꯅ ꯇꯥꯈ꯭ꯔꯦ꯫ ꯔꯤꯁꯤ ꯑꯆꯤꯛꯄ ꯃꯐꯝ ꯑꯃꯗ ꯃꯊꯟꯇ ꯐꯝꯗꯨꯅ ꯂꯩ꯫ ꯊꯣꯏꯕꯤꯁꯨ ꯔꯤꯁꯤꯅ ꯐꯝꯂꯤꯕ ꯑꯗꯨꯗ ꯇꯞꯅ ꯆꯪꯂꯛꯇꯨꯅ ꯐꯝꯊꯔꯛꯏ ꯔꯤꯁꯤꯒꯤ ꯃꯅꯥꯛꯇ꯫ ꯊꯣꯏꯕꯤꯅ, "ꯅꯊꯟꯇ ꯆꯠꯈ꯭ꯔꯤꯗꯨꯕꯨ ꯀꯩꯒꯤꯅꯣ ꯗꯗꯥ? ꯑꯗꯨꯒ ꯃꯐꯝꯁꯤꯗ ꯇꯨꯃꯤꯟꯅ?" ꯔꯤꯁꯤ ꯇꯞꯂꯞꯅ ꯌꯦꯡꯂꯤꯕ ꯑꯃꯗ ꯑꯗꯨꯃꯛ ꯌꯦꯡꯗꯨꯅ, "ꯀꯩꯁꯨ ꯇꯧꯗꯦ꯫ ꯋꯥꯈꯜ ꯑꯃ ꯁꯨꯝ꯫" "ꯑꯦ, ꯀꯔꯤ ꯈꯜꯂꯤꯕ?" "ꯈꯦꯠꯅꯕ꯫ ꯇꯦꯟꯈ꯭ꯔꯕ ꯃꯤꯑꯣꯏꯕꯒꯤ ꯃꯄꯣꯛ ꯑꯁꯤꯗ ꯈꯦꯠꯅꯕ ꯑꯗꯨꯝ ꯂꯩ꯫ ꯃꯥꯂꯦꯝꯁꯤꯗ ꯂꯥꯛꯈꯤꯕꯗ ꯍꯧꯔꯛꯐꯝ, ꯄꯨꯟꯁꯤꯒꯤ ꯂꯣꯏꯁꯤꯟꯐꯝ ꯑꯃꯠꯇ ꯑꯣꯏꯅ ꯃꯥꯟꯅꯔꯕꯁꯨ, ꯄꯣꯛꯄꯗꯒꯤ ꯁꯤꯕ ꯐꯥꯎꯕꯒꯤ ꯃꯔꯛꯁꯤꯗꯗꯤ ꯀꯅꯥꯁꯨ ꯃꯥꯟꯅꯗꯦ꯫ ꯃꯔꯛ ꯑꯁꯤꯗꯅꯤ ꯄꯨꯟꯁꯤꯒꯤ ꯑꯔꯊ ꯍꯜꯂꯤꯕꯅꯤ꯫" ꯔꯤꯁꯤꯅ ꯑꯁꯨꯝꯅ ꯅꯣꯡꯃꯇ ꯍꯥꯏꯔꯛꯀꯅꯤ ꯈꯟꯗꯕ ꯋꯥꯍꯩ ꯀꯌꯥ ꯍꯥꯏꯔꯛꯄ ꯑꯁꯤꯗ ꯊꯣꯏꯕꯤ ꯉꯛꯅ ꯔꯤꯁꯤꯗ ꯌꯦꯡꯉꯤ꯫ ꯃꯥꯅ ꯉꯁꯤ ꯄꯨꯟꯁꯤꯒ ꯃꯔꯤ ꯂꯩꯅꯕ ꯋꯥ ꯈꯔ ꯍꯥꯏꯔꯤ꯫ ꯑꯗꯨꯕꯨ ꯍꯥꯏꯔꯤꯕ ꯋꯥ ꯑꯁꯤꯒꯤ ꯑꯔꯊ ꯊꯣꯏꯕꯤ ꯈꯪꯗ꯭ꯔꯕꯒꯨꯝ ꯐꯣꯡꯗꯣꯛꯅꯤꯡꯂꯤꯕꯁꯤ ꯀꯔꯤꯅꯣ ꯍꯥꯏꯅ ꯍꯪꯕꯒꯨꯝꯅ ꯔꯤꯁꯤꯗ ꯌꯦꯡꯂꯤ꯫ ꯊꯣꯏꯕꯤꯒꯤ ꯃꯤꯠꯌꯦꯡ ꯑꯗꯨ ꯈꯪꯂꯕ ꯔꯤꯁꯤꯅ ꯊꯣꯏꯕꯤꯒꯤ ꯃꯈꯨꯠ ꯄꯥꯏꯗꯨꯅ ꯆꯤꯡꯁꯤꯟꯗꯨꯅ ꯃꯥꯒꯤ ꯃꯅꯥꯛꯇ ꯈꯔ ꯍꯦꯟꯅ ꯅꯛꯅ ꯐꯝꯊꯍꯜꯂꯤ꯫ ꯔꯤꯁꯤ ꯁꯣꯔ ꯑꯁꯥꯡꯕ ꯑꯃ ꯍꯣꯟꯗꯣꯛꯂꯒ, "ꯊꯣꯏꯕꯤ, ꯅꯪ ꯑꯩ ꯊꯦꯡꯅꯔꯛꯄ ꯃꯇꯝ ꯁꯥꯡꯗ꯭ꯔꯤ꯫ ꯑꯩꯅ ꯀꯩ ꯄꯥꯝꯃꯤ, ꯅꯪꯅ ꯀꯔꯤ ꯈꯜꯂꯤ ꯍꯥꯏꯕ ꯑꯃꯠꯇ ꯈꯪꯗ꯭ꯔꯤ꯫ ꯑꯗꯨꯕꯨ ꯊꯃꯣꯏꯁꯤꯗ ꯀꯗꯥꯏꯗꯒꯤꯅꯣ ꯈꯪꯗꯕ ꯋꯥꯍꯪ ꯑꯃꯗꯤ ꯑꯗꯨꯃꯛ ꯍꯪꯉꯤ꯫ ꯇꯥꯅꯤꯡꯕ꯭ꯔꯥ?" ꯔꯤꯁꯤꯒꯤ ꯍꯦꯟꯅ ꯂꯨꯝꯊꯔꯕ ꯃꯤꯠꯌꯦꯡꯅ ꯊꯣꯏꯕꯤꯗ ꯌꯦꯡꯂꯛꯂꯝꯃꯤ꯫ ꯊꯣꯏꯕꯤ ꯇꯥꯅꯤꯡꯉꯤ ꯍꯥꯏꯕꯒꯨꯝꯅ ꯃꯉꯛ ꯑꯗꯨ ꯅꯣꯝꯃꯤ꯫ "ꯅꯪ ꯀꯅꯥꯅꯣ? ꯑꯩꯈꯣꯏ ꯑꯅꯤꯒꯤ ꯃꯔꯛꯇ ꯂꯩꯔꯤꯕ ꯃꯔꯤ ꯀꯔꯝꯕ? ꯄꯨꯟꯁꯤ ꯑꯁꯤꯗ ꯅꯪꯒꯤ ꯃꯐꯝ ꯑꯃ ꯀꯟꯕꯅ ꯄꯨꯟꯁꯤꯕꯨ ꯅꯨꯡꯉꯥꯏꯍꯟꯒꯗꯧꯔꯤꯕ꯭ꯔꯥ? ꯅꯠꯇ꯭ꯔꯒ ꯑꯋꯥꯕ ꯏꯄꯥꯛ ꯑꯃꯗ ꯄꯨꯒꯗꯧꯔꯤꯕ꯭ꯔꯥ? ꯅꯪ ꯑꯩꯒꯤ ꯃꯔꯛꯇ ꯂꯩꯔꯤꯕ ꯃꯔꯤ ꯑꯁꯤꯅ ꯏꯃꯨꯡ ꯑꯅꯤꯒꯤ ꯁꯥꯎꯅꯕꯒꯤ ꯍꯧꯔꯛꯐꯝ ꯑꯣꯏꯒꯗꯧꯔꯤꯕ꯭ꯔꯥ? ꯋꯥꯍꯪꯁꯤꯡ ꯑꯁꯤ ꯈꯜꯂꯨꯕꯗ ꯆꯤꯡꯅꯕ ꯑꯃꯗꯤ ꯑꯗꯨꯝ ꯂꯩ꯫ ꯉꯁꯤꯗꯤ ꯇꯁꯦꯡꯅ ꯊꯣꯏꯕꯤ ꯉꯥꯎꯔꯦ꯫ ꯔꯤꯁꯤꯒꯤ ꯋꯥꯔꯤ ꯁꯩꯔꯦꯡ ꯃꯥꯟꯕ ꯋꯥꯍꯩꯁꯤꯡ ꯑꯁꯤꯅ ꯀꯔꯤꯒꯤ ꯃꯥꯒꯤ ꯏꯃꯨꯡꯒꯤ ꯋꯥꯔꯤ ꯌꯥꯎꯅ ꯍꯥꯏꯔꯛꯂꯤꯕ? ꯋꯥ ꯈꯨꯝꯐꯝ ꯈꯪꯗꯦ꯫ ꯔꯤꯁꯤꯅ ꯀꯔꯤ ꯍꯥꯏꯔꯛꯄ ꯍꯥꯏꯅ ꯉꯥꯏꯗꯨꯅ ꯂꯩ꯫ ꯅꯪꯕꯨ ꯑꯩꯒꯤ ꯋꯥꯔꯤꯁꯦ ꯕꯣꯔꯤꯡ ꯌꯥꯝꯅ ꯆꯨꯔꯕ, ꯊꯣꯏꯕꯤ? ꯊꯣꯏꯕꯤ ꯀꯔꯤꯁꯨ ꯈꯨꯝꯗꯦ꯫ ꯀꯔꯤ ꯈꯨꯝꯒꯅꯤ ꯃꯥ ꯈꯪꯗꯦ꯫ ꯑꯗꯨꯕꯨ ꯉꯁꯤ ꯔꯤꯁꯤꯒ ꯑꯁꯨꯝꯅ ꯂꯩꯕ ꯑꯁꯤ ꯃꯥꯒꯤ ꯑꯍꯥꯟꯕꯅꯤ꯫ ꯑꯗꯨꯕꯨ ꯃꯁꯥꯗ ꯍꯥꯟꯅ ꯂꯣꯏꯅꯈ꯭ꯔꯕ ꯑꯃꯒꯨꯝ ꯑꯗꯨꯃꯛ ꯐꯥꯎꯏ꯫ ꯃꯇꯥꯡ ꯑꯁꯤꯗ ꯋꯥꯍꯩ ꯑꯅꯤꯈꯛꯇꯤ ꯍꯥꯏꯅꯤꯡꯕꯅꯤ, ꯑꯗꯨꯗꯤ "ꯅꯪꯕꯨ ꯅꯨꯡꯁꯤ"꯫ ꯋꯥꯍꯩ ꯑꯁꯤ ꯅꯠꯇꯕ ꯊꯣꯏꯕꯤ ꯔꯤꯁꯤꯗ ꯍꯥꯏꯅꯕ ꯋꯥ ꯂꯩꯇ꯭ꯔꯕꯒꯨꯝ꯫ ꯉꯥꯏꯍꯥꯛꯀꯤ ꯃꯃꯥꯡꯗ ꯇꯧꯈ꯭ꯔꯤꯕꯁꯤꯡ ꯑꯗꯨꯅꯔ ꯃꯥꯅ ꯍꯧꯖꯤꯛ ꯃꯃꯩ ꯃꯀꯣꯛ ꯁꯝꯅꯗꯕ ꯋꯥ ꯀꯌꯥ ꯍꯥꯏꯔꯤꯕ? ꯋꯥꯐꯝ ꯑꯁꯤꯁꯨ ꯈꯜꯂꯛꯏ꯫ ꯊꯣꯏꯕꯤ ꯔꯤꯁꯤꯒꯤ ꯄꯥꯝꯕꯣꯝꯗ ꯅꯥꯟꯊꯣꯛꯈꯤꯅꯤ ꯃꯇꯥꯒꯨꯝ ꯆꯦꯠꯅ ꯀꯣꯟꯁꯤꯜꯂꯛꯏ꯫ "ꯗꯥ!" ꯔꯤꯁꯤ ꯈꯨꯝꯗꯕꯤ ꯊꯣꯏꯕꯤꯅ ꯀꯧꯔꯛꯂꯤꯕ ꯑꯗꯨ ꯌꯦꯡꯗꯨꯅ ꯂꯩ꯫ "ꯑꯩ ꯗꯗꯥꯗ ꯑꯩꯒꯤ ꯍꯥꯏꯖꯅꯕ ꯋꯥꯍꯩ ꯑꯃꯠꯇ ꯂꯩꯖꯗꯦ꯫ ꯑꯗꯨꯕꯨ ꯋꯥꯐꯝ ꯑꯃꯈꯛꯇꯤ ꯑꯩꯁꯨ ꯍꯥꯏꯅꯤꯡꯏ꯫" ꯔꯤꯁꯤ ꯀꯔꯤꯅꯣ ꯍꯪꯉꯨ ꯍꯥꯏꯕꯒꯨꯝꯅ ꯊꯣꯏꯕꯤꯗ ꯌꯦꯡꯏ꯫ "ꯑꯩꯅ ꯗꯗꯥ ꯅꯨꯡꯁꯤꯕ ꯑꯁꯤꯅ ꯗꯗꯥꯒꯤ ꯄꯨꯟꯁꯤꯕꯨ ꯌꯥꯝꯅ ꯀꯥꯏꯔꯗ꯭ꯔꯥ? ꯑꯩꯅꯗꯤ ꯗꯗꯥꯕꯨ ꯊꯃꯣꯏ ꯁꯦꯡꯅ ꯅꯨꯡꯁꯤꯔꯨꯔꯦ꯫ ꯗꯗꯥ, ꯗꯗꯥꯅ ꯑꯩꯗ ꯍꯥꯏꯔꯤꯕ ꯋꯥꯐꯝ ꯑꯁꯦ ꯑꯩ ꯀꯔꯤꯅꯣ ꯍꯥꯏꯕ ꯈꯪꯗꯦ꯫ ꯑꯗꯨꯕꯨ ꯑꯩꯒ ꯂꯣꯏꯅꯕꯗ ꯗꯗꯥꯗ ꯅꯨꯡꯉꯥꯏꯇꯕ ꯑꯃ ꯂꯩꯕꯒꯨꯝꯅ, ꯀꯣꯏꯅ ꯑꯃꯨꯛ ꯍꯥꯏꯗ꯭ꯔꯕꯁꯨ ꯁꯦꯡꯅ ꯑꯗꯨꯝ ꯍꯥꯏꯕꯤꯌꯨ꯫ ꯗꯗꯥꯅ ꯅꯨꯡꯁꯤ ꯍꯥꯏꯔꯕꯁꯨ, ꯅꯨꯡꯁꯤꯗꯦ ꯍꯥꯏꯔꯕꯁꯨ ꯑꯩ ꯀꯩꯝꯇ ꯍꯥꯏꯖꯔꯣꯏꯌꯦ꯫ ꯑꯗꯨꯕꯨ ꯑꯩꯅ ꯗꯗꯥ ꯅꯨꯡꯁꯤꯕꯗꯤ ꯃꯄꯣꯛꯁꯤꯒꯤꯅꯤ꯫" ꯋꯥ ꯑꯁꯤ ꯍꯥꯏꯅ ꯍꯥꯏꯅ ꯊꯣꯏꯕꯤ ꯑꯗꯨ ꯀꯞꯂꯛꯀꯦ ꯇꯧꯏ꯫ ꯑꯁꯨꯝꯅ ꯅꯛꯁꯤꯟꯅꯅ ꯊꯣꯏꯕꯤꯒꯤ ꯃꯥꯏꯊꯣꯡ ꯎꯖꯕ ꯉꯁꯤꯅ ꯑꯍꯥꯟꯕꯅꯤ꯫ ꯅꯨꯡꯁꯤꯕꯤꯒꯤ ꯃꯃꯤꯠ ꯑꯅꯤꯗꯒꯤ ꯇꯥꯔꯛꯀꯦ ꯇꯧꯅ ꯂꯩꯕ ꯂꯨꯔꯕ ꯄꯤꯔꯥꯡꯁꯤꯡ ꯑꯗꯨꯅ ꯍꯦꯟꯅ ꯅꯤꯡꯊꯤꯍꯜꯂꯦ ꯉꯁꯤꯗꯤ꯫ ꯊꯣꯏꯕꯤꯒꯤ ꯉꯁꯤꯒꯤ ꯃꯇꯧꯅ ꯍꯦꯟꯅ ꯅꯨꯡꯁꯤꯔꯨꯔꯦ꯫ ꯊꯣꯏꯕꯤꯒꯤ ꯃꯈꯨꯠ ꯑꯗꯨ ꯄꯥꯏꯕꯤꯔꯛꯏ ꯔꯤꯁꯤꯅ꯫ ꯑꯗꯨꯒ, "ꯁꯦ, ꯊꯣꯏꯕꯤ, ꯅꯪꯅ ꯑꯩꯕꯨ ꯅꯨꯡꯁꯤꯕꯁꯦ ꯑꯩꯅ ꯅꯪꯕꯨ ꯅꯨꯡꯁꯤꯕꯅ ꯍꯦꯜꯂꯝꯂꯣꯏ ꯈꯟꯕ꯭ꯔꯥ?" "ꯗꯗꯥ꯫" ꯁꯣꯝꯗ ꯄꯩꯊꯣꯛꯂꯒ ꯆꯦꯟꯈꯤ ꯈꯜꯂꯝꯃꯤꯁꯤꯗꯤ ꯏꯪꯅ ꯆꯤꯛꯅ ꯔꯣꯃꯥꯟꯁ ꯇꯧꯒꯦ ꯈꯟꯕꯩ ꯋꯥꯈꯜꯅꯤꯅꯦ꯫ ꯔꯥꯖꯅ ꯍꯥꯏꯔꯛꯂꯤꯕ ꯋꯥ ꯑꯗꯨꯗ ꯑꯅꯤ ꯑꯗꯨ ꯅꯣꯛꯐꯦꯠ ꯇꯧꯏ꯫ ꯑꯅꯨꯅ ꯑꯃꯨꯛ, "ꯁꯦ, ꯋꯥꯔꯤ ꯁꯥꯔꯁꯨ ꯆꯥꯅꯕꯁꯦ ꯈꯔ ꯈꯔ ꯆꯥꯔꯒ ꯁꯥꯎꯁꯦ꯫ ꯅꯣꯏꯒꯤ ꯆꯥꯅꯕ ꯈꯔ ꯂꯧꯍꯧꯔꯣ꯫" ꯔꯥꯖꯅ ꯑꯃꯨꯛ, "ꯅꯣꯏꯅ ꯁꯤꯗ ꯐꯝꯂꯣ, ꯑꯩꯈꯣꯏꯅ ꯑꯁ꯭ꯋꯥꯏꯗ ꯐꯝꯂꯨꯔꯒꯦ, ꯅꯠꯇ꯭ꯔꯗꯤ ꯋꯥꯔꯤ ꯐꯪꯖꯅꯅꯦꯕ꯫" ꯃꯁꯤ ꯍꯥꯏꯅ ꯑꯅꯨꯅ ꯑꯅꯤꯗꯨꯒꯤ ꯆꯥꯅꯕꯁꯤꯡ ꯑꯗꯨ ꯄꯤꯔꯝꯃꯤ꯫ ꯔꯥꯖ, ꯑꯅꯨ ꯅꯣꯛ ꯅꯣꯛꯇꯅ ꯅꯥꯀꯟ ꯑꯃꯗ ꯆꯠꯈ꯭ꯔꯦ꯫ ꯔꯤꯁꯤ ꯆꯥꯅꯕ ꯑꯗꯨ ꯊꯣꯏꯕꯤꯒꯤ ꯃꯅꯥꯛꯇ ꯊꯝꯂꯒ, "ꯁꯦ, ꯆꯥꯔꯁꯤ꯫" "ꯆꯥꯅꯤꯡꯗꯤꯌꯦ꯫" ꯃꯁꯤ ꯍꯥꯏꯅ ꯃꯃꯥꯏ ꯂꯩꯊꯣꯛꯂꯒ ꯑꯃꯨꯛ ꯐꯣꯟ ꯃꯦꯠꯂꯒ ꯂꯩ꯫ ꯔꯤꯁꯤꯅ ꯑꯃꯨꯛꯀꯁꯨ, "ꯁꯦ, ꯆꯥꯔꯣ ꯍꯥꯏꯕꯅꯤ꯫" ꯍꯟꯗꯛꯁꯨ ꯊꯣꯏꯕꯤ ꯀꯩꯁꯨ ꯈꯨꯝꯂꯛꯇꯕꯤ ꯐꯣꯟ ꯑꯗꯨ ꯑꯗꯨꯃꯛ ꯌꯦꯡꯗꯨꯅ ꯂꯩ꯫ ꯊꯣꯏꯕꯤꯅ ꯐꯝꯂꯤꯕ ꯑꯗꯨꯗ ꯆꯪꯁꯤꯟꯗꯨꯅ ꯃꯥꯁꯨ ꯐꯝꯈꯤ꯫ ꯑꯗꯨꯒ, "ꯁꯦ, ꯆꯥꯔꯣ ꯍꯥꯏꯕꯅꯤ ꯊꯣꯏꯕꯤ꯫" "ꯑꯁ, ꯆꯥꯅꯤꯡꯗꯦ ꯍꯥꯏꯕ ꯑꯩ꯫" "ꯑꯉꯥꯡ ꯃꯆꯥꯗꯧꯅ ꯁꯨꯝ ꯇꯧ ꯂꯩꯌꯦ꯫ ꯅꯪꯁꯦ ꯏꯀꯥꯏꯔꯤꯔꯕ?" ꯔꯤꯁꯤꯅ ꯇꯧꯔꯛꯂꯤꯕ ꯃꯑꯣꯡ ꯑꯗꯨꯗ ꯊꯣꯏꯕꯤ ꯅꯣꯛꯐꯦꯠ ꯇꯧꯏ, ꯑꯗꯨꯒ ꯃꯌꯥ ꯇꯞꯅ ꯀꯥꯊꯣꯛꯂꯛꯂꯝꯃꯤ꯫ "ꯑꯣ, ꯅꯪꯗꯤ ꯑꯩꯅ ꯏꯟꯕꯁꯦ ꯆꯥꯅꯤꯡꯗꯅ ꯉꯁꯥꯏꯗꯒꯤ ꯂꯩꯔꯤꯖꯥꯠ ꯑꯣꯏꯔꯦ꯫" "ꯇꯥꯅꯤꯡꯗꯦ, ꯆꯠꯂꯣ꯫" "ꯃꯇꯝꯁꯦ ꯍꯧꯈꯤꯕ ꯈꯪꯍꯧꯗꯦꯅꯦ꯫ ꯅꯣꯏꯒꯤ ꯁ꯭ꯀꯨꯜꯗ ꯑꯩꯁꯦ ꯂꯥꯛꯂꯝꯗ꯭ꯔꯗꯤ ꯅꯪꯒ ꯑꯩꯒ ꯉꯁꯤ ꯊꯦꯡꯅꯔꯤꯁꯦ ꯊꯦꯡꯅꯔꯝꯂꯣꯏꯀꯣ?" "ꯊꯦꯡꯅꯔꯝꯃꯣꯏꯌꯦ꯫ ꯑꯗꯣ ꯏꯕꯥꯅꯤ ꯖꯒꯣꯏ ꯁꯥꯃꯤꯟꯅꯈꯤꯕꯗꯣ ꯐꯣꯇꯣ ꯑꯝꯇ ꯅꯝꯍꯧꯗꯕꯗꯣ ꯌꯥꯝ ꯆꯥꯛꯏꯍꯦ꯫" "ꯐꯣꯇꯣ ꯅꯝꯍꯧꯗ꯭ꯔꯦꯅ ꯖꯒꯣꯏꯗꯣ ꯑꯃꯨꯛ ꯁꯥꯈꯤꯁꯦ ꯍꯥꯏꯔꯣ? ꯑꯦ, ꯀꯩꯅꯣ? ꯍꯧꯖꯤꯛꯄꯨ ꯖꯒꯣꯏꯒ ꯑꯃꯨꯛ ꯁꯥꯈꯤꯒꯦ ꯍꯥꯏꯔꯣ?" ꯔꯥꯖ ꯅꯥꯀꯟꯗꯒꯤ ꯍꯥꯏꯔꯛꯄꯅꯤ꯫ ꯋꯥꯔꯤ ꯁꯥꯕꯗ ꯑꯃꯨꯛ ꯑꯃꯨꯛ ꯀꯥꯔꯟ ꯇꯥꯕ ꯑꯁꯤ ꯃꯥꯒꯤꯗꯤ ꯍꯧꯅꯕꯤꯅꯤ꯫ ꯅꯨꯡꯉꯥꯏꯖꯕꯅꯤ꯫ ꯅꯣꯛꯈꯤ ꯅꯣꯛꯈꯤ ꯑꯗꯨꯝ ꯇꯧꯗꯨꯅ ꯂꯩꯖꯕꯅꯤ꯫ ꯊꯣꯏꯕꯤꯁꯨ ꯏꯀꯥꯏꯔꯞ, "ꯄꯦꯜꯂꯕꯅꯤꯍꯦ ꯑꯩꯗꯤ꯫" "ꯍꯩ, ꯄꯦꯟꯈꯤꯅꯨ, ꯄꯦꯟꯈꯤꯅꯨ꯫ ꯉꯁꯥꯏꯅ ꯁꯥꯎꯔꯤꯅꯦꯅ ꯇꯧꯔꯒ ꯍꯧꯖꯤꯛꯅ ꯅꯣꯛꯐꯦꯠ ꯅꯣꯛꯐꯦꯠꯀ ꯇꯧꯗꯅ ꯋꯥꯔꯤ ꯇꯧꯔꯝꯃꯤꯁꯤꯕꯨ꯫ ꯑꯃꯁꯤꯅ ꯀꯩ ꯂꯩꯋꯥ ꯀꯥꯝꯁꯤꯟꯈ꯭ꯔꯒꯦ?" ꯔꯥꯖꯀꯤ ꯋꯥꯍꯩ ꯑꯗꯨꯗ ꯔꯤꯁꯤꯁꯨ, "ꯑꯦ, ꯌꯥꯔꯦꯍꯦ ꯅꯪꯁꯨ, ꯋꯥꯊꯤ ꯉꯥꯡ ꯂꯩꯔꯅꯨ꯫ ꯅꯣꯏ ꯑꯅꯤꯁꯨ ꯁꯤꯗ ꯐꯝꯁꯤ ꯂꯥꯛꯑꯣ꯫ ꯍꯣꯏꯅꯦ, ꯂꯥꯛꯃꯤꯟꯅꯔꯒ, ꯐꯝꯃꯤꯟꯅꯔꯒ ꯀꯣꯐꯤ ꯑꯝꯇꯁꯨ ꯊꯛꯃꯤꯟꯅꯗ꯭ꯔꯗꯤ ꯅꯨꯡꯉꯥꯏꯇꯦꯅꯦ꯫" "ꯑꯦ, ꯍꯧꯖꯤꯛꯇ ꯑꯆꯥꯄꯣꯠ ꯆꯥꯈ꯭ꯔꯗꯨꯗꯤ?" "ꯍꯣꯏꯅꯦ, ꯑꯗꯨꯅ ꯇꯣꯉꯥꯟ ꯇꯣꯉꯥꯟ ꯆꯥꯅꯕꯅꯤꯗꯅ꯫" ꯔꯥꯖꯀꯤ ꯋꯥꯍꯩꯗꯨꯗ ꯑꯅꯨꯁꯨ, "ꯑꯁ, ꯌꯥꯔꯦꯍꯦ, ꯉꯥꯡꯗꯅ ꯂꯩꯔꯅꯨ, ꯊꯦꯡꯈꯤꯅꯤꯌꯦ꯫ ꯉꯥꯏꯍꯥꯛ ꯂꯩꯔꯒ ꯆꯠꯅꯕ ꯇꯧꯁꯦ, ꯑꯩꯈꯣꯏꯁꯨ ꯊꯦꯡꯕ ꯌꯥꯔꯣꯏꯕ꯫" "ꯑꯩꯈꯣꯏ ꯅꯨꯄꯤ ꯈꯛꯇꯅꯤꯌꯦ ꯋꯥꯈꯜ ꯇꯥꯏꯁꯦ꯫" ꯊꯣꯏꯕꯤꯁꯨ ꯑꯃꯨꯛ, "ꯑꯁ, ꯇꯥꯅꯤꯡꯗꯦꯍꯦ, ꯑꯩꯈꯣꯏ ꯅꯨꯄꯤ ꯀꯥꯏꯅꯒ꯫" "ꯑꯦ, ꯅꯠꯇ꯭ꯔꯣ ꯍꯥꯏꯁꯦ?" ꯔꯤꯁꯤꯅ, "ꯋꯥꯔꯦꯗ, ꯋꯥꯔꯦꯗ꯫ ꯋꯥꯕ꯭ꯔꯥ ꯏꯕꯨꯡꯉꯣ? ꯑꯩꯈꯣꯏꯗꯤ ꯁꯤ ꯉꯥꯛꯇꯅꯤ꯫ ꯅꯣꯏꯗꯤ ꯁꯤꯗꯒꯤ ꯍꯦꯟꯕꯤ ꯐꯨꯜ ꯔꯣꯃꯥꯟꯁꯅꯦ, ꯅꯠꯇ꯭ꯔꯅꯦ?" "ꯅꯌꯥꯗꯣ ꯍꯤꯒꯠꯇꯅ ꯑꯃꯨꯛ ꯂꯩꯔꯅꯨ, ꯊꯦꯡꯈꯤꯅꯤꯌꯦ꯫" ꯔꯥꯖꯇ ꯑꯅꯨꯅ ꯍꯥꯏꯔꯛꯄꯅꯤ꯫ ꯔꯥꯖꯅ, "ꯕꯤꯠꯀ ꯇꯦꯛꯏꯍꯦ, ꯉꯥꯛꯇ ꯅꯣꯛꯄꯁꯤꯗ ꯊꯦꯡꯉꯅꯤ ꯉꯥꯛꯇ꯫ ꯑꯦꯛꯖꯥꯝ ꯍꯥꯏꯗꯣꯛꯇ꯭ꯔꯤꯉꯩꯁꯤꯗ ꯎꯅꯕ, ꯋꯥꯔꯤ ꯁꯥꯕ ꯐꯪꯕꯩ ꯋꯥꯅꯤ꯫ ꯑꯦꯛꯖꯥꯝ ꯍꯥꯏꯗꯣꯛꯈ꯭ꯔꯗꯤ ꯐꯪꯕꯩ ꯋꯥ ꯂꯩꯇꯦ꯫" ꯔꯤꯁꯤ ꯃꯉꯛ ꯈꯖꯤꯛ ꯊꯥꯡꯒꯠꯅ ꯔꯥꯖꯄꯨ ꯌꯦꯡꯉꯤ꯫ "ꯀꯩꯒꯤ? ꯅꯪꯗꯧꯅ ꯂꯥꯏꯔꯤꯛꯇꯤ ꯍꯩꯍꯧꯗ꯭ꯔꯕꯅꯤꯅ ꯅ꯭ꯌꯨꯁꯄꯦꯄꯔꯗꯒ ꯆꯟꯗꯦ ꯀꯥꯏꯅ ꯌꯥꯎꯔꯛꯇꯣꯏ ꯃꯥꯟꯗꯕ꯫" ꯔꯤꯁꯤꯗ ꯑꯃꯨꯛ ꯑꯣꯟꯁꯤꯟꯗꯨꯅ ꯑꯅꯨꯅ, "ꯗꯥ ꯔꯤꯁꯤ, ꯅꯪꯗꯤ ꯑꯦꯛꯖꯥꯝ ꯅꯨꯡꯉꯥꯏꯈꯤꯕ꯭ꯔꯣ? ꯅꯨꯡꯉꯥꯏꯔꯝꯗꯣꯏ ꯃꯥꯜꯂꯤ꯫" "ꯍꯥ? ꯈꯪꯗꯦꯗ, ꯅꯨꯡꯉꯥꯏ ꯍꯥꯏꯗꯣꯏꯔꯥ, ꯅꯨꯡꯉꯥꯏꯇꯦ ꯍꯥꯏꯗꯣꯏꯔꯥ?" "ꯅꯨꯡꯉꯥꯏꯕꯈꯛ ꯅꯠꯇꯦꯅꯦ ꯃꯥꯗꯤ꯫ ꯑꯦꯛꯖꯥꯝ ꯔꯤꯖꯜꯠ ꯑꯥꯎꯠ ꯍꯦꯛ ꯑꯣꯏꯕꯒ ꯄ꯭ꯔꯦꯁꯁꯤꯡꯅꯅꯦ ꯏꯟꯇꯔꯚ꯭ꯌꯨ ꯂꯧꯈ꯭ꯔꯗꯧꯅꯦ ꯃꯥꯗꯤ꯫ ꯈꯔ ꯈꯔ ꯄꯛꯄ ꯋꯥꯁꯨ ꯉꯥꯡꯅꯁꯤꯀꯣ꯫ ꯑꯩꯈꯣꯏꯗꯤꯅꯦ ꯐꯦꯜ ꯑꯣꯏꯒꯗ꯭ꯔꯥ ꯈꯜꯂꯤꯌꯦ꯫" "ꯑꯣ, ꯐꯦꯜꯒ ꯑꯣꯏꯔꯗꯤ ꯀꯃꯥꯏꯅ ꯇꯧꯕ?" ꯔꯥꯖ ꯑꯅꯨꯗ ꯌꯦꯡꯅ ꯅꯣꯛꯏ꯫ "ꯑꯗꯨ ꯑꯣꯏꯔꯒꯅ ꯂꯨꯍꯣꯡꯉꯦꯗꯅ꯫" ꯑꯅꯨ ꯃꯃꯤꯠꯀ ꯂꯥꯎꯊꯣꯔꯛꯏ꯫ "ꯑꯦ, ꯀꯅꯥꯒ?" "ꯅꯪꯒ ꯅꯠꯇ꯭ꯔꯗꯤ ꯀꯅꯥꯒ ꯑꯣꯏꯗꯣꯔꯤꯒꯦ?" "ꯏꯁ, ꯉꯝꯃꯔꯣꯏ, ꯉꯝꯃꯔꯣꯏ꯫ 12 ꯄꯥꯁ ꯇꯧꯗꯅ ꯄꯨꯟꯁꯤ ꯂꯦꯟꯕꯒ ꯉꯝꯃꯔꯣꯏ꯫" "ꯍꯣ, ꯅꯪꯅ ꯍꯣꯇꯦꯜ ꯐꯝꯂꯅꯤ, ꯑꯩꯅ ꯇꯟ ꯇꯛꯂꯛꯑꯅꯤ꯫ ꯃꯔꯛ ꯃꯔꯛꯇ ꯊꯔꯣꯏꯁꯨ ꯈꯨꯟꯕ ꯌꯥꯏꯅ꯫ ꯊꯔꯣꯏꯗ ꯈꯨꯜꯂꯒ ꯅꯪ ꯑꯃ ꯊꯥꯛꯄꯗꯤ ꯀꯩꯁꯨ ꯅꯠꯇꯦꯍꯦ꯫" ꯃꯁꯤ ꯍꯥꯏꯅ ꯃꯌꯥꯝ ꯑꯗꯨ ꯄꯨꯟꯅ ꯅꯣꯛꯃꯤꯟꯅꯩ꯫ ꯃꯇꯝꯅ ꯂꯦꯞꯇꯅ ꯆꯠꯄꯅ ꯀ꯭ꯂꯥꯁ 12ꯀꯤ ꯔꯤꯖꯜ ꯍꯥꯏꯗꯣꯛꯄ ꯅꯨꯃꯤꯠ ꯌꯧꯔꯛꯂꯤ꯫ ꯅꯨꯃꯤꯗꯥꯡ ꯋꯥꯏꯔꯝ ꯔꯤꯖꯜ ꯐꯖꯕ ꯃꯈꯩ ꯍꯔꯥꯎ ꯍꯔꯥꯎ ꯐꯣꯟ ꯇꯧꯅꯗꯨꯅ, ꯃꯆꯥ ꯃꯁꯨꯒꯤ ꯄꯥꯎ ꯇꯝꯅꯗꯨꯅ ꯋꯥꯔꯤ ꯀꯌꯥ ꯁꯥꯔꯤ꯫ ꯔꯤꯖꯜ ꯐꯖꯗꯕ ꯀꯥꯡꯕꯨꯁꯨ ꯃꯃꯥ ꯃꯄꯥꯁꯤꯡꯅ ꯆꯩꯕꯋꯣ ꯂꯥꯎꯕꯋꯣ ꯄꯨꯡꯂꯥꯡ ꯂꯥꯡꯏ꯫ ꯔꯥꯖꯀꯤ ꯏꯃꯨꯡꯁꯨ ꯑꯗꯨꯃꯉꯥꯏ꯫ ꯃꯃꯥ ꯃꯄꯥ ꯄꯨꯟꯅ ꯔꯤꯖꯜ ꯍꯥꯏꯗꯣꯛꯄ ꯌꯦꯡꯃꯤꯟꯅꯔꯤꯉꯩ ꯑꯅꯨꯒꯤ ꯀꯣꯜ ꯂꯥꯛꯂꯝꯃꯤ꯫ ꯔꯥꯖ ꯀꯣꯜ ꯑꯗꯨ ꯄꯥꯏꯈꯠꯂꯒ, "ꯍꯜꯂꯣ, ꯄꯥꯏꯌꯨꯀꯣ꯫" "ꯑꯦ, ꯀꯩꯗꯧꯔꯒꯦ?" "ꯀꯩꯁꯨ ꯇꯧꯗꯤꯌꯦ꯫ ꯃꯃꯥꯍꯣꯏꯅ ꯑꯦꯛꯖꯥꯝ ꯔꯤꯖꯜ ꯌꯦꯡꯉꯝꯕ, ꯑꯗꯨꯗ ꯀꯥꯗ ꯆꯪꯉꯛꯄ꯫" "ꯑꯣ, ꯌꯥꯎꯔꯕꯣ?" "ꯌꯥꯎꯔꯦ꯫ ꯑꯦꯛꯖꯥꯝ ꯍꯥꯏꯗꯣꯛꯄꯒꯤ ꯑꯣꯏꯔꯝꯅꯤꯅꯦ ꯅꯪꯅ ꯀꯣꯜ ꯇꯧꯔꯛꯏꯁꯦ꯫ ꯑꯩꯁꯦ ꯉꯁꯥꯏꯗꯒꯤ ꯀꯣꯜ ꯔꯤꯁꯤꯞ ꯇꯧꯕꯗ ꯋꯥꯔꯕꯅꯤ꯫" "ꯃꯥꯅꯤ꯫ ꯑꯩꯗꯤ ꯇꯁꯦꯡꯅ ꯌꯥꯎꯔꯛꯑꯔꯣꯏꯗ꯭ꯔꯅ ꯄꯥꯈꯠꯂꯨꯔꯕꯅꯤ꯫ ꯑꯗꯨꯕꯨ ꯌꯥꯎꯗꯤ ꯌꯥꯎꯔꯛꯑꯦꯗꯅ꯫" "ꯏꯁ, ꯆꯠꯊꯣꯍꯦ꯫ ꯑꯩꯕꯨ ꯐꯦꯜ ꯌꯥꯝ ꯑꯣꯏꯒꯟꯕꯩ ꯇꯥꯏꯞꯇꯒ꯫" "ꯌꯥꯔꯦ ꯏꯕꯨꯡꯉꯣ, ꯍꯧꯖꯤꯛꯇ ꯑꯦꯛꯖꯥꯝ ꯍꯥꯏꯗꯣꯛꯀꯥꯟꯗꯒ ꯑꯐꯥꯎꯒ ꯁꯥꯔꯅꯨ꯫ ꯄꯤꯁꯤꯒꯗꯤ ꯏꯅꯦꯝ ꯅꯦꯝꯃꯗꯅ꯫" "ꯌꯥꯎꯔꯛꯏꯁꯦ ꯌꯥꯝ ꯐꯔꯕꯅꯤ꯫ ꯄꯤꯁꯤ ꯅꯦꯝꯖꯔꯁꯨ ꯐꯥꯔꯁ ꯗꯤꯕꯤꯖꯟꯅꯤ ꯌꯥꯎꯔꯛꯏꯗꯣ꯫ ꯐꯥꯒꯤꯔꯣ?" "ꯑꯦ, ꯀꯌꯥꯗꯅꯣ? ꯑꯦꯛꯖꯥꯝ ꯃꯆꯥ ꯑꯃ ꯄꯥꯁ ꯇꯧꯕꯒꯤ ꯃꯤ ꯃꯆꯥꯗꯤ ꯌꯥꯝ ꯆꯥꯎꯊꯣꯛꯏꯀꯣ꯫" "ꯑꯦ, ꯀꯔꯤ? ꯑꯦꯛꯖꯥꯝ ꯃꯆꯥ ꯀꯥꯏꯅꯒ? ꯑꯩꯉꯣꯟꯗꯒꯤ ꯍꯦꯟꯕ ꯉꯝꯕ ꯑꯣꯏꯖꯧ ꯏꯕꯦꯝꯃ꯫" "ꯏꯁ, ꯌꯥꯝ ꯊꯤꯅ ꯍꯦꯟꯅꯤꯅ꯫" "ꯂꯥꯏꯔꯤꯛ ꯍꯩꯔꯦꯅ ꯆꯥꯎꯊꯣꯛꯆꯔꯤꯔꯣ? ꯑꯦꯛꯖꯥꯝꯁꯦ ꯈꯔꯁꯨ ꯂꯛꯇ ꯂꯩꯕꯅꯤꯀꯣ꯫ ꯅꯪꯅ ꯄꯥꯕꯈꯩꯗꯣ ꯑꯃꯠꯇ ꯍꯪꯕꯤꯔꯛꯇ꯭ꯔꯗꯤ ꯇꯣꯛꯑꯦ꯫" "ꯏꯁ, ꯑꯗꯨꯏꯁꯨ ꯂꯥꯏꯔꯤꯛꯇꯣ ꯐꯖꯅ ꯑꯗꯨꯝ ꯄꯥꯔꯗꯤ ꯑꯗꯨꯗꯒꯤ ꯉꯥꯛꯇꯅꯤ ꯍꯪꯉꯛꯇꯣꯏꯗꯣ꯫" "ꯂꯥꯏꯔꯤꯛꯅꯤ ꯀꯥꯏꯅ ꯈꯨꯊꯥ ꯈꯨꯊꯥꯗꯨꯗ ꯍꯪꯉꯛꯇꯣꯏꯕ ꯀꯣꯏꯁꯟꯅ ꯁꯨꯞꯅꯇꯒꯤ ꯀꯣꯏꯁꯟ 27, 28 ꯁꯤꯗ ꯂꯣꯏꯔꯦ꯫ ꯑꯗꯨꯗ ꯄꯥꯁ ꯇꯧꯕ ꯉꯝꯃꯤꯁꯦ ꯂꯥꯏꯕꯛ ꯐꯔꯕꯅꯤ꯫" ꯃꯈꯣꯏ ꯑꯅꯤꯗꯨ ꯑꯃꯅ ꯋꯥꯠꯇꯦ, ꯑꯃꯅ ꯇꯥꯗꯦ꯫ ꯔꯥꯖꯁꯨ ꯑꯗꯨ ꯃꯉꯥꯏ ꯈꯨꯝꯕ ꯂꯦꯞꯇꯦ꯫ ꯑꯅꯨ, "ꯍꯣꯏ, ꯐꯔꯦꯁꯦ꯫ ꯑꯗꯣ ꯗꯥꯔꯤꯁꯤꯗꯤ?" ꯋꯥꯔꯤ ꯑꯗꯨ ꯄꯠ ꯊꯠꯂꯒ ꯍꯪꯉꯛꯏ ꯑꯅꯨꯅ꯫ ꯔꯥꯖꯅ ꯑꯃꯨꯛ, "ꯃꯤꯗꯤ ꯄꯣꯖꯤꯁꯟ ꯌꯥꯎꯗꯣꯏꯕ ꯈꯤꯇꯪ ꯉꯥꯏꯗ꯫" "ꯇꯣ, ꯃꯤꯗꯤ ꯌꯦꯡꯉꯣ꯫" "ꯑꯦ, ꯃꯥꯗꯤ ꯊꯥꯏꯅꯗꯒꯤ ꯍꯧꯅ ꯂꯥꯏꯔꯤꯛ ꯌꯥꯝꯅ ꯐꯔꯛꯄꯅꯤ꯫ ꯃꯣꯏ ꯄꯥꯕꯨꯡ ꯂꯩꯈꯤꯗ꯭ꯔꯕ ꯃꯇꯨꯡꯗꯒꯤ ꯏꯃꯨꯡꯒꯤ ꯋꯥꯈꯜ ꯃꯌꯥꯝ ꯈꯟꯕꯗꯒꯤ ꯍꯧꯖꯤꯛꯇꯤ ꯈꯔꯕꯨ ꯍꯟꯊꯔꯕꯅꯤ꯫" "ꯍꯥ? ꯀꯌꯥꯝ ꯀꯨꯏꯔꯒꯦ ꯂꯩꯈꯤꯗꯕ?" "ꯃꯥꯅ ꯀ꯭ꯂꯥꯁ 9 ꯀꯥꯔꯛꯄꯗꯅꯤ꯫ ꯑꯩꯁꯨ ꯃꯣꯏꯒꯤ ꯄꯥꯕꯨꯡꯗ ꯇ꯭ꯌꯨꯁꯟ ꯆꯠꯂꯝꯃꯤ꯫" "ꯑꯣ, ꯑꯣꯖꯥ ꯑꯣꯏꯔꯝꯕ꯭ꯔꯣ?" "ꯑꯣꯏꯔꯝꯃꯤ꯫ ꯄ꯭ꯔꯥꯏꯚꯦꯠ ꯁ꯭ꯀꯨꯜꯒꯤꯅꯤ꯫" "ꯍꯦ, ꯕꯨꯡꯉꯣ ꯃꯆꯥ!" ꯔꯥꯖꯀꯤ ꯃꯃꯥꯅ ꯀꯧ ꯀꯧꯗꯨꯅ ꯆꯪꯂꯛꯏ꯫ ꯔꯥꯖꯁꯨ, "ꯍꯥꯎ, ꯀꯩ ꯍꯥꯏꯒꯦ ꯏꯃꯥ?" "ꯁꯦ, ꯅꯆꯦꯒꯤ ꯐꯣꯟ ꯂꯥꯛꯏꯅꯦ꯫ ꯅꯪꯒꯤ ꯐꯣꯟꯗ ꯀꯩꯗꯧꯔꯦ? ꯆꯠꯇꯦ ꯍꯥꯏꯔꯤꯁꯦ?" "ꯑꯁ, ꯑꯦꯛꯖꯥꯝꯒꯤ ꯑꯣꯏꯔꯝꯅꯤꯅꯦ꯫ ꯑꯩ ꯉꯁꯤ ꯐꯣꯟ ꯑꯣꯛꯄꯗ ꯁꯤꯔꯅꯤ꯫" ꯔꯥꯖ ꯃꯥꯒꯤ ꯐꯣꯟ ꯑꯗꯨ ꯅꯥꯀꯟꯗ ꯊꯝꯃꯤ꯫ ꯃꯃꯥꯗꯒꯤ ꯐꯣꯟ ꯑꯗꯨ ꯂꯧꯗꯨꯅ, "ꯍꯜꯂꯣ, ꯆꯦ꯫" "ꯍꯦ, ꯀꯩꯅꯣ ꯅꯪꯒꯤ ꯃꯥꯔꯛꯇꯨꯅ?" "ꯏꯁ, ꯄꯥꯁ ꯇꯧꯔꯛꯏꯁꯦ ꯑꯩꯗꯤ ꯂꯥꯏꯕꯛ ꯐꯔꯕꯅꯤ꯫" "ꯑꯦ, ꯅꯪꯅ ꯍꯥꯏꯁꯦ ꯐꯦꯜ ꯑꯣꯏꯗ꯭ꯔꯗꯤ ꯌꯥꯔꯦ ꯁꯤꯔꯣ? ꯍꯧꯖꯤꯛꯁꯦ PC ꯋꯥꯡꯕ ꯉꯥꯛꯇꯅꯤꯅꯦ ꯆꯠꯅꯔꯤꯁꯦ꯫" ꯔꯥꯖꯀꯤ ꯃꯆꯦ ꯕꯦꯝꯃꯅ ꯔꯥꯖꯇ ꯆꯩꯔꯛꯄꯅꯤ꯫ ꯔꯥꯖ ꯀꯔꯤꯁꯨ ꯈꯟꯗꯅ, "ꯏꯁ, ꯑꯩꯗꯤ ꯄꯥꯁꯐꯥꯎ ꯇꯧꯔꯛꯑꯔꯣꯏꯗ꯭ꯔꯅ ꯄꯥꯈꯠꯂꯨꯔꯕꯅꯤ꯫" "ꯑꯦ ꯑꯦ, ꯀꯌꯥ ꯆꯥꯎꯈꯠꯇꯅ ꯉꯥꯡꯉꯤꯅꯣꯅꯦ? ꯅꯪꯅ ꯈꯔ ꯌꯥꯝꯅꯒ ꯄꯥꯔꯝꯃꯗꯤ ꯃꯥꯔꯛꯇꯣ ꯐꯖꯔꯣꯏꯗ꯭ꯔꯣ?" "ꯑꯁ, ꯌꯥꯔꯦꯕ ꯆꯦ, ꯍꯧꯈ꯭ꯔꯗꯤ ꯍꯧꯈ꯭ꯔꯦ꯫" "ꯃꯈꯥꯗꯤ MBBS ꯇꯝꯅꯕ ꯃꯃꯥꯅꯤ, ꯄꯥꯕꯨꯡꯅꯤ, ꯅꯕꯥꯏ ꯑꯩꯈꯣꯏꯅ ꯇꯥꯟꯅꯕ ꯂꯣꯏꯔꯕꯅꯤ꯫ ꯀꯣꯆꯤꯡ ꯆꯠꯅꯕ ꯇꯧꯁꯤꯀꯣ꯫" "ꯍꯣꯏꯕ, ꯑꯩ ꯅꯣꯏꯅ ꯍꯥꯏꯕ ꯂꯣꯏ ꯌꯥꯔꯒꯦꯕ꯫" "ꯐꯔꯦ ꯐꯔꯦ, ꯃꯃꯥ ꯄꯥꯏꯍꯜꯂꯣ꯫" "ꯍꯣꯏ꯫ ꯃꯥ, ꯐꯣꯟꯁꯦ꯫" ꯔꯥꯖꯅ ꯐꯣꯟ ꯑꯗꯨ ꯃꯃꯥꯗ ꯑꯃꯨꯛ ꯄꯤꯈ꯭ꯔꯦ꯫ ꯃꯃꯥ ꯑꯗꯨ ꯐꯣꯟ ꯄꯥꯏꯔꯒ ꯋꯥꯔꯤ ꯁꯥꯟꯅꯗꯨꯅ ꯊꯣꯛꯈ꯭ꯔꯦ꯫ ꯑꯅꯨꯁꯨ ꯐꯣꯟ ꯑꯗꯨꯃꯛ ꯄꯥꯏꯔꯤ꯫ ꯔꯥꯖ ꯑꯅꯨꯗ ꯑꯃꯨꯛ ꯑꯣꯟꯁꯤꯟꯗꯨꯅ, "ꯍꯜꯂꯣ, ꯇꯥꯕ꯭ꯔꯣ?" "ꯇꯥꯏꯌꯦ꯫ ꯑꯗꯣ ꯀꯩ ꯍꯥꯏꯔꯛꯏꯅꯣ?" "ꯑꯩꯁꯦ MBBS ꯇꯝꯃꯣꯏ꯫" "ꯑꯦ, ꯑꯩꯅꯁꯨ ꯌꯥꯝ ꯄꯥꯝꯕꯅꯦ ꯗꯣꯛꯇꯔ ꯑꯣꯏꯕꯁꯦ꯫" "ꯑꯣꯏꯕ꯭ꯔꯥ ꯑꯣꯏꯗꯕ꯭ꯔꯥ ꯈꯪꯗꯦꯗ, ꯇꯝꯗꯤ ꯇꯝꯗꯧꯔꯦ꯫" "ꯅꯪꯅ ꯗꯣꯛꯇꯔꯒ ꯑꯣꯏꯔꯗꯤ ꯑꯩꯗꯤ ꯅꯪꯉꯣꯟꯗꯒ ꯑꯝꯇ ꯂꯥꯏꯌꯦꯡꯖꯔꯣꯏ꯫" "ꯑꯦ, ꯅꯪꯅꯁꯨ ꯄꯥꯝꯃꯦꯅ ꯍꯥꯏꯔꯒ?" "ꯍꯣ, ꯀꯤꯖꯔꯛꯑꯕ?" "ꯑꯣ, ꯑꯩꯅ ꯑꯍꯥꯟꯕ ꯗꯣꯛꯇꯔ ꯑꯣꯏꯕ ꯅꯨꯃꯤꯠꯇꯣ ꯅꯪ ꯍꯥꯟꯅ ꯂꯥꯏꯌꯦꯡꯅꯤ꯫" "ꯏꯁ, ꯉꯝꯖꯔꯔꯣꯏ, ꯉꯝꯖꯔꯔꯣꯏ꯫" "ꯑꯦ, ꯑꯩꯗꯤꯅꯦ, ꯍꯥꯏꯈ꯭ꯔꯗꯤ ꯍꯥꯏꯈ꯭ꯔꯦ, ꯅꯪ ꯍꯥꯟꯅ ꯐꯥꯔꯒ ꯂꯥꯏꯌꯦꯡꯗꯣꯏꯅꯤ꯫" "ꯏꯁ, ꯉꯝꯕꯤꯔꯦꯗ꯫" ꯈꯔ ꯉꯝꯖꯕꯗꯣ꯫ ꯍꯣꯏ, ꯍꯣꯏ, ꯑꯗꯣ ꯑꯩ ꯊꯕꯛ ꯑꯝꯇ ꯇꯧꯔꯨꯈꯤꯒꯦ꯫ ꯍꯣꯏ, ꯊꯕꯛ ꯇꯧꯊꯣꯛꯎꯔꯣ, ꯍꯌꯦꯡꯋꯥꯏ ꯌꯥꯝ ꯍꯩꯅꯕ꯫ ꯔꯥꯖ ꯃꯁꯤ ꯍꯥꯏꯔꯒ ꯐꯣꯟ ꯑꯗꯨ ꯊꯝꯈ꯭ꯔꯦ꯫ ꯃꯊꯪꯒꯤ ꯑꯌꯨꯛꯅꯤ꯫ ꯔꯥꯖ ꯉꯥ ꯑꯆꯧꯕ ꯑꯃ ꯄꯨꯔꯒ ꯔꯤꯁꯤ ꯍꯣꯏꯗ ꯂꯥꯛꯏ꯫ ꯊꯝꯕꯥꯜ ꯃꯥꯡꯒꯣꯜꯗ ꯑꯦꯟꯁꯥꯡ ꯁꯦꯝꯗꯨꯅ ꯂꯩꯔꯝꯕ ꯑꯗꯨꯗ ꯍꯥꯟꯅ ꯀꯧꯏ꯫ "ꯏꯃꯥ, ꯑꯩ ꯂꯥꯛꯏꯌꯦ꯫" ꯔꯥꯖꯅ ꯀꯧꯔꯛꯄ ꯑꯗꯨꯗ ꯊꯝꯕꯥꯜꯁꯨ ꯅꯣꯟꯈꯠꯅ ꯌꯦꯡꯂꯛꯏ꯫ "ꯍꯩꯃꯥ, ꯀꯔꯤꯅꯣ ꯅꯪꯅ ꯑꯌꯨꯛꯁꯤꯗ ꯇꯧꯔꯛꯂꯤꯁꯤꯅ ꯑꯃꯨꯛ?" ꯔꯥꯖ ꯅꯣꯛꯃꯤ ꯅꯣꯛꯃꯤ ꯃꯥꯅ ꯄꯥꯏꯔꯤꯕ ꯉꯥ ꯑꯗꯨꯗ ꯌꯦꯡꯉꯤ꯫ "ꯁꯦ, ꯑꯦꯛꯖꯥꯝ ꯄꯥꯁ ꯇꯧꯕꯒꯤ ꯍꯔꯥꯎꯕ ꯐꯣꯡꯗꯣꯛꯄ ꯑꯣꯏꯅ ꯏꯃꯥ ꯍꯣꯏꯒ ꯄꯨꯂꯞ ꯆꯥꯃꯤꯟꯅꯔꯨꯔꯒꯦꯅ ꯉꯥꯁꯦ ꯂꯩꯔꯛꯄꯅꯤ, ꯏꯃꯥ꯫" "ꯑꯣ, ꯀꯥꯈꯠꯂꯛꯑꯣ, ꯀꯥꯈꯠꯂꯛꯑꯣ꯫ ꯅꯪꯕꯨ ꯅꯊꯟꯇꯔꯣ?" "ꯏꯃꯥ, ꯆꯥꯕ ꯊꯛꯄꯒꯤ ꯃꯇꯥꯡꯁꯤꯗꯤ ꯃꯤ ꯍꯧꯕ ꯀꯥꯟꯅꯗꯦꯅ ꯏꯊꯟꯇ ꯂꯥꯛꯑꯕꯅꯤ꯫" ꯔꯥꯖꯀꯤ ꯐꯥꯒꯤꯗ ꯊꯝꯕꯥꯜꯁꯨ ꯅꯣꯛꯂꯛꯏ꯫ "ꯏꯍꯦ, ꯅꯪꯅ ꯍꯦꯛ ꯉꯥꯡꯕꯁꯤꯃ꯫ ꯑꯗꯣ, ꯅꯪ ꯃꯈꯥꯗꯤ ꯀꯩꯗꯧꯒꯦ ꯈꯜꯂꯤꯕ?" "ꯏꯃꯥ, ꯑꯩꯕꯨꯗꯤ ꯗꯣꯛꯇꯔ ꯇꯝꯍꯟꯅꯤꯌꯦ, ꯂꯥꯏꯔꯤꯛ ꯈꯨꯍꯩꯁꯤꯒ, ꯑꯩꯅ ꯄꯥꯅꯤꯡꯗ꯭ꯔꯤ ꯂꯥꯏꯔꯤꯛꯁꯤꯒ꯫" ꯑꯦ, ꯏꯃꯥ, ꯑꯩꯕꯨ ꯗꯣꯛꯇꯔ ꯇꯝꯍꯟꯅꯤꯌꯦ, ꯂꯥꯏꯔꯤꯛ ꯈꯨꯍꯩꯁꯤꯒ, ꯑꯩꯅ ꯄꯥꯅꯤꯡꯗ꯭ꯔꯤ ꯂꯥꯏꯔꯤꯛꯁꯤꯒ꯫ ꯔꯥꯖ ꯂꯥꯛꯄꯒꯤ ꯃꯈꯣꯜ ꯇꯥꯕꯗ ꯔꯤꯁꯤꯁꯨ ꯏꯃꯨꯡꯗꯒꯤ ꯊꯣꯛꯂꯛꯂꯝꯃꯤ꯫ ꯑꯗꯨꯒ, "ꯍꯩ, ꯌꯥꯔꯦ, ꯂꯥꯏꯔꯤꯛ ꯍꯩꯇꯕꯒ ꯌꯥꯝ ꯁꯥꯕꯅꯦ ꯁꯦ, ꯇꯥꯅꯤꯡꯗꯕꯅ꯫ ꯑꯦ, ꯍꯧꯖꯤꯛꯇꯕꯨ ꯈꯔ ꯍꯩꯔꯛꯄꯩ ꯋꯥꯅꯤ ꯅꯪꯒ ꯄꯨꯜꯂꯛꯄꯒꯤ꯫ ꯅꯍꯥꯟꯋꯥꯏꯗꯤ ꯂꯣꯏꯔꯦ, ꯄꯥꯕꯨꯡꯅ ꯀꯟꯅ ꯍꯣꯠꯅꯔꯛꯄꯩꯅꯦ ꯑꯩꯅ ꯉꯁꯤ ꯃꯤꯠ ꯈꯔ ꯄꯥꯡ ꯉꯝꯖꯔꯤꯁꯦ꯫" "ꯏꯕꯨꯡꯉꯣ, ꯅꯪꯅꯁꯨ ꯊꯋꯥꯏ ꯌꯥꯎꯖꯕꯒꯤꯅꯤ꯫ ꯅꯁꯥꯅꯕꯨ ꯊꯋꯥꯏ ꯌꯥꯎꯗ꯭ꯔꯕꯗꯤ ꯍꯩꯕꯒꯤ ꯋꯥ ꯂꯩꯇꯦ꯫" ꯔꯥꯖꯅ ꯑꯃꯨꯛ, "ꯏꯃꯥ, ꯑꯐꯕ ꯃꯤꯒ ꯄꯨꯜꯂꯕꯗꯤ ꯑꯐꯕ ꯃꯤ ꯑꯣꯏ, ꯐꯠꯇꯕ ꯃꯤꯒ ꯄꯨꯜꯂꯒꯅ ꯐꯠꯇꯕ ꯂꯝꯕꯤꯗ ꯆꯠꯂꯦ ꯍꯥꯏꯕꯗꯣ ꯆꯨꯝꯈ꯭ꯔꯦꯀꯣ ꯏꯃꯥ꯫ ꯑꯩꯁꯦ ꯂꯥꯏꯔꯤꯛ ꯌꯥꯝꯅ ꯄꯥꯅꯤꯡꯗꯕ ꯃꯤꯅꯦ, ꯑꯗꯨꯕꯨ ꯂꯥꯏꯔꯤꯛ ꯍꯩꯕ ꯔꯤꯁꯤꯒ ꯄꯨꯟꯕꯗꯒꯤꯅꯦ ꯑꯩꯅ ꯉꯁꯤ ꯈꯔꯇ ꯑꯣꯏꯔꯕꯁꯨ ꯈꯪꯕ ꯉꯝꯖꯩꯁꯦ꯫" ꯔꯥꯖꯀꯤ ꯋꯥꯍꯩꯗꯨꯗ ꯔꯤꯁꯤꯁꯨ ꯅꯣꯛꯂꯒ, "ꯏꯁ, ꯌꯥꯔꯦꯍꯦ, ꯅꯪꯁꯨ ꯋꯥꯔꯤꯗꯤ꯫" ꯔꯥꯖ ꯔꯤꯁꯤꯒꯤ ꯃꯅꯥꯛꯇ ꯆꯪꯁꯤꯜꯂꯤ꯫ "ꯍꯩꯃꯥ, ꯑꯁꯦꯡꯕꯅꯤ, ꯑꯩꯁꯦ ꯏꯀꯥꯏꯔꯛꯇꯅ ꯑꯗꯨꯝ ꯍꯣꯠꯅꯈꯤꯕꯅꯤ꯫ ꯑꯩꯗꯤ ꯄꯥꯕꯨꯡꯅ ꯍꯥꯏꯔꯝꯕ ꯋꯥ ꯑꯃ ꯅꯤꯡꯁꯤꯡꯉꯛꯑꯦ꯫" "ꯑꯦ, ꯀꯩ ꯋꯥꯅꯣꯅꯦ ꯏꯕꯨꯡꯉꯣ? ꯑꯩꯅ ꯄꯔꯥ ꯄꯥꯕ ꯈꯨꯗꯤꯡꯒꯤ ꯄꯔꯥꯁꯦ ꯁꯨꯡꯐꯥ ꯐꯥꯗꯕ꯫ ꯑꯗꯨꯗ ꯄꯥꯕꯨꯡꯅ, "ꯍꯩ, ꯏꯕꯨꯡꯉꯣ, ꯅꯪꯒꯤ ꯕ꯭ꯔꯦꯟꯁꯦ ꯉꯛꯇꯤ ꯉꯛꯏꯍꯦ꯫ ꯂꯥꯏꯔꯤꯛ ꯆꯪꯉꯨ ꯁꯨꯡꯌꯥ ꯌꯥꯗꯕ ꯕ꯭ꯔꯦꯟꯁꯤꯕꯨ ꯀꯔꯝꯕ ꯃꯈꯜꯒꯤ ꯕ꯭ꯔꯦꯟꯅꯣ?" ꯁꯨꯃꯥꯏꯅ ꯍꯥꯏꯈꯤꯕꯩ ꯋꯥꯅꯤꯗ꯫ ꯃꯁꯤ ꯍꯥꯏꯅ ꯔꯥꯖꯇꯨ ꯍꯧꯅ ꯅꯣꯛꯊꯣꯛꯂꯝꯃꯤ꯫ ꯔꯥꯖꯀꯤ ꯋꯥꯔꯤꯗ ꯔꯤꯁꯤꯒꯤ ꯃꯃꯥ ꯃꯆꯥꯁꯨ ꯅꯣꯛꯏ꯫ ꯃꯇꯝꯗꯨꯗ ꯇꯣꯃꯥꯁꯁꯨ ꯌꯨ ꯈꯔ ꯉꯥꯎꯔꯒ ꯍꯥꯏꯔꯤ ꯍꯥꯏꯔꯤ ꯆꯪꯂꯛꯂꯝꯃꯤ꯫ "ꯅꯣꯏꯗꯤ ꯁꯤꯗ ꯌꯥ ꯌꯥꯒ ꯅꯣꯛꯇꯅ ꯂꯥꯡꯗꯅ ꯌꯥꯝ ꯅꯨꯡꯉꯥꯏꯅ ꯂꯩꯔꯝꯃꯤꯖꯥꯠꯅꯤꯅꯦ꯫" ꯊꯝꯕꯥꯜ ꯇꯣꯃꯥꯗ ꯑꯣꯟꯊꯣꯛꯂꯒ ꯌꯦꯡꯉꯤ꯫ "ꯑꯦ, ꯅꯪ ꯂꯥꯛꯏꯕ꯭ꯔꯣ? ꯁꯤꯗ ꯉꯥꯛꯇ ꯐꯝꯃꯨ꯫ ꯏꯇꯩꯃꯁꯨ ꯅꯪꯒꯤ ꯅꯥꯛꯇ ꯂꯥꯛꯀꯦ ꯇꯧꯔꯝꯕꯅꯤ꯫" "ꯄꯩꯁꯥꯗꯨ ꯂꯩꯔꯗꯤꯅꯦ, ꯄꯨꯊꯣꯛꯂꯛꯑꯣ꯫ ꯑꯩ ꯐꯝꯃꯔꯣꯏ꯫" "ꯍꯟꯗꯛ ꯊꯥ ꯑꯃ ꯑꯅꯤꯁꯤꯗꯤ ꯐꯔꯛ ꯈꯔ ꯇꯥꯔꯦ꯫ ꯃꯊꯪꯒꯤ ꯊꯥ ꯍꯧꯔꯛꯄꯗ ꯁꯣꯏꯗꯅ ꯄꯤꯔꯛꯑꯒꯦ ꯏꯇꯩꯃꯅ꯫" "ꯑꯗꯨꯗꯤ ꯌꯥꯔꯣꯏꯗ꯫ ꯊꯥ ꯈꯨꯗꯤꯡꯒꯤ ꯄꯤꯕ ꯉꯝꯃꯣꯏꯗꯣꯏ ꯑꯣꯏꯔꯕꯗꯤ ꯑꯩꯅ ꯅꯍꯥꯟ ꯍꯥꯏꯗ꯭ꯔꯣ? ꯅꯣꯏꯅ ꯊꯥ ꯑꯃ ꯄꯤꯔꯛꯇꯕꯗ ꯑꯩꯉꯣꯟꯗ ꯃꯤꯅ ꯀꯌꯥꯝ ꯉꯥꯡꯉꯦ ꯍꯥꯏꯕꯁꯦ ꯅꯣꯏꯅ ꯈꯪꯄꯣꯟꯇꯦꯅꯦ꯫" "ꯅꯪꯅ ꯍꯥꯏꯔꯤꯗꯨꯁꯨ ꯆꯨꯝꯃꯤ꯫ ꯄꯩꯁꯥꯗꯣ ꯅꯪꯅ ꯗꯥꯏꯇ ꯂꯧꯔꯨꯕꯅꯤꯅ ꯅꯪꯅ ꯃꯤꯗꯨ ꯍꯥꯏꯌꯨ ꯍꯥꯏꯕꯁꯨ ꯌꯥꯗꯦ꯫" "ꯑꯗꯨ ꯈꯪꯉꯒ ꯀꯩꯗꯧꯗꯣꯏꯅꯣ? ꯅꯪꯅ ꯄꯤꯐꯝ ꯊꯣꯛꯄ ꯄꯩꯁꯥꯗꯣ ꯄꯤꯔꯒ ꯂꯣꯏꯔꯦ꯫" "ꯍꯣꯏ, ꯐꯔꯦ꯫ ꯏꯇꯩꯃꯗ ꯍꯥꯏꯌꯨ꯫ ꯅꯪꯅ ꯄꯩꯁꯥ ꯂꯧꯔꯨꯔꯤꯕꯗꯣ ꯑꯩ ꯅꯪꯉꯣꯟꯗ ꯉꯥꯡꯗꯅꯕꯅꯦ ꯃꯉꯣꯟꯗ ꯍꯥꯏꯅꯔꯒꯦ꯫" "ꯑꯁ, ꯅꯨꯄꯤ ꯑꯉꯥꯡꯅ ꯆꯒꯠ ꯆꯒꯠ ꯉꯥꯡꯕ ꯌꯥꯕ ꯃꯤ ꯅꯠꯇꯦ꯫ ꯑꯦ, ꯅꯣꯏꯗꯤ ꯃꯤꯒꯤ ꯁꯦꯜ ꯄꯤꯅꯤꯒ ꯈꯪꯗꯦ, ꯑꯗꯨꯒ ꯉꯥꯒ ꯂꯩꯗꯅ꯫" ꯔꯤꯁꯤꯒ ꯔꯥꯖꯀ ꯇꯣꯃꯥꯜꯅ ꯉꯥꯡꯂꯤꯕ ꯃꯌꯥꯝꯁꯤꯡ ꯑꯗꯨ ꯇꯨꯃꯤꯟꯅ ꯇꯥꯗꯨꯅ ꯂꯩ꯫ ꯔꯤꯁꯤꯗꯤ ꯔꯥꯖꯀꯤ ꯃꯃꯥꯡꯗ ꯃꯈꯨꯔꯥꯅ ꯍꯥꯏꯔꯛꯂꯤꯕ ꯃꯌꯥꯝꯗꯨꯅ ꯃꯥ ꯌꯥꯝꯅ ꯏꯀꯥꯏꯔꯦ꯫ ꯔꯥꯖ: "ꯀꯀꯥ, ꯁꯤꯗꯤ ꯑꯩꯅ ꯏꯃꯥ ꯍꯣꯏꯒ ꯆꯥꯃꯤꯟꯅꯒꯦꯅ ꯄꯨꯔꯛꯄꯅꯤ꯫" ꯔꯥꯖꯇ ꯇꯣꯃꯥꯜꯅ ꯃꯨꯟꯅ ꯃꯃꯤꯠ ꯂꯥꯎꯊꯣꯛꯅ ꯌꯦꯡꯂꯛꯏ꯫ "ꯀꯅꯥꯅꯣ ꯅꯪꯅ?" "ꯑꯩ ꯔꯤꯁꯤꯒꯤ ꯃꯃꯥꯟꯅꯕꯅꯤ꯫" "ꯅꯃꯥ ꯅꯄꯥꯗꯒꯤ ꯄꯩꯁꯥ ꯂꯧꯔꯒ ꯅꯪꯅ ꯁꯤꯗ ꯄꯤꯖꯅꯕ ꯄꯨꯔꯛꯏꯕꯅꯤꯅꯦ꯫ ꯑꯔꯦꯝꯕ ꯀꯥꯟꯅꯗꯕ꯫" "ꯍꯦ, ꯇꯣꯃꯥꯜ, ꯀꯔꯤꯅꯣ ꯅꯪꯅ ꯑꯉꯥꯡꯁꯤꯗ ꯉꯥꯡꯉꯤꯗꯨꯕꯣ?" ꯔꯥꯖꯇ ꯇꯣꯃꯥꯜꯁꯨ ꯉꯥꯡꯕ ꯂꯦꯞꯇꯦ꯫ "ꯍꯦ, ꯏꯕꯨꯡꯉꯣ, ꯅꯪ ꯍꯌꯦꯡꯈꯩꯗꯤ ꯁꯨꯃꯥꯏꯅ ꯇꯧꯒꯅꯨ꯫ ꯅꯈꯣꯏꯕꯨꯅꯦ, ꯑꯩꯈꯣꯏꯅ ꯀꯩꯝꯇ ꯌꯦꯡꯁꯤꯟꯗꯕ ꯃꯥꯟꯒꯅꯤ꯫ ꯅꯪꯅ ꯇꯧꯔꯤꯁꯦ ꯑꯩꯈꯣꯏꯒꯤ ꯏꯖꯠ ꯁꯣꯛꯄꯅꯤ꯫" ꯍꯟꯗꯛꯇꯤ ꯊꯝꯕꯥꯜꯗꯨ ꯇꯣꯃꯥꯜꯒꯤ ꯋꯥꯍꯩꯗꯨꯗ ꯍꯦꯟꯅ ꯁꯥꯎꯅꯤꯡꯈ꯭ꯔꯦ꯫ "ꯍꯦ, ꯇꯣꯃꯥꯜ, ꯅꯪꯅ ꯉꯁꯥꯏꯗꯒꯤ ꯉꯥꯡꯉꯤꯕꯁꯤꯡ ꯑꯗꯣ ꯑꯩ ꯇꯥꯒꯦ ꯍꯥꯏꯅ ꯇꯥꯕꯅꯤ꯫ ꯑꯉꯥꯡꯁꯤꯅ ꯑꯩꯈꯣꯏꯗ ꯃꯃꯥ ꯑꯃꯅꯤ ꯍꯥꯏꯅ ꯂꯥꯛꯄꯁꯦ ꯅꯪꯉꯣꯟꯗ ꯀꯔꯤ ꯀꯥꯏꯒꯦ? ꯅꯪꯅ ꯉꯥꯡꯉꯤꯗꯣ ꯀꯥ ꯌꯥꯝꯅ ꯍꯦꯟꯃꯜꯂꯤ꯫" "ꯑꯩꯅ ꯉꯥꯡꯉꯤꯁꯦ ꯏꯇꯩꯃꯍꯣꯏꯁꯤꯒꯤ ꯃꯑꯣꯡꯁꯤꯅ ꯅꯠꯇ꯭ꯔꯣ?" "ꯌꯥꯔꯦ, ꯑꯩ ꯅꯪꯒ ꯋꯥ ꯉꯥꯡꯅꯕ ꯇꯜꯂꯤ꯫ ꯉꯁꯤꯒꯤ ꯅꯨꯃꯤꯠꯇ ꯅꯪꯒꯤ ꯁꯦꯜꯁꯤꯡꯗꯣ ꯑꯩꯅ ꯁꯣꯏꯗꯅ ꯄꯤꯒꯅꯤ꯫" "ꯉꯁꯥꯏꯈꯩꯅ ꯂꯩꯇꯦ ꯍꯥꯏꯔꯝꯂꯒ ꯍꯧꯖꯤꯛꯅ ꯀꯗꯥꯏꯗꯒꯤ?" "ꯃꯗꯨ ꯅꯪꯅ ꯊꯤꯕꯒꯤ ꯃꯊꯧ ꯇꯥꯗꯦ꯫ ꯅꯪꯒꯤ ꯁꯦꯜ ꯑꯗꯣ ꯑꯩꯅ ꯄꯤꯔꯕꯗꯤ ꯌꯥꯔꯕ ꯅꯠꯇ꯭ꯔꯣ?" "ꯀꯔꯝꯕ ꯑꯔꯣꯟꯕ ꯂꯤꯆꯠ ꯆꯠꯀꯗꯧꯔꯤꯕꯅꯣ ꯅꯪꯅ ꯄꯤꯔꯛꯀꯅꯤ ꯍꯥꯏꯔꯤꯕ ꯁꯦꯜ ꯑꯗꯨꯕꯣ? ꯑꯩ ꯑꯗꯨꯒꯨꯝꯕ ꯁꯦꯜ ꯑꯗꯨꯗꯤ ꯂꯧꯕ ꯁꯨꯡꯉꯝ ꯉꯝꯂꯣꯏ꯫" "ꯍꯩ, ꯇꯣꯃꯥꯜ, ꯑꯗꯨꯛ ꯆꯥꯎꯈꯠꯇꯕ ꯋꯥꯉꯥꯡ!" ꯃꯁꯤ ꯍꯥꯏꯗꯨꯅ ꯊꯝꯕꯥꯜꯅ ꯇꯣꯃꯥꯜꯒꯤ ꯃꯃꯥꯏꯗ ꯈꯨꯄꯥꯛꯅ ꯊꯥꯖꯤꯜꯂꯤ꯫ ꯊꯝꯕꯥꯜ ꯁꯣꯔ ꯃꯄꯤ ꯍꯣꯟꯗꯨꯅ, ꯊꯝꯕꯥꯜ ꯁꯣꯔ ꯃꯄꯤ ꯍꯣꯟꯗꯨꯅ, "ꯉꯁꯤ ꯐꯥꯎꯕꯗ ꯑꯩꯅ ꯂꯩꯔꯛꯄꯗ ꯁꯥꯒꯩ ꯅꯥꯇꯩ, ꯂꯩꯀꯥꯏ ꯃꯤꯌꯥꯝ ꯑꯁꯤꯒꯤ ꯀꯔꯤ ꯏꯖꯠ ꯁꯣꯛꯄ ꯌꯥꯎꯈ꯭ꯔꯦ? ꯏꯆꯥ ꯑꯁꯤꯒꯤꯗꯃꯛꯇ ꯀꯩꯊꯦꯜꯗ ꯐꯤ ꯈꯔ ꯈꯔ ꯌꯣꯟꯗꯨꯅ ꯍꯤꯡꯉꯛꯄ ꯅꯠꯇ꯭ꯔꯣ? ꯅꯈꯣꯏꯅ ꯄꯩꯁꯥ ꯊꯧꯕ ꯂꯥꯛꯄ ꯅꯠꯇꯅ ꯀꯔꯤ ꯆꯥꯔꯤ, ꯀꯔꯤ ꯊꯛꯏ ꯍꯥꯏꯅ ꯍꯪꯕꯤꯕ ꯅꯣꯡꯃꯇ ꯂꯥꯛꯈꯤꯕ꯭ꯔꯣ?" ꯊꯝꯕꯥꯜꯗ ꯇꯣꯃꯥꯜꯅ ꯈꯨꯗꯣꯝꯕꯤ ꯊꯤꯟꯗꯨꯅ ꯀꯟꯅ ꯂꯥꯎꯁꯤꯜꯂꯤ꯫ "ꯅꯪꯅ ꯇꯧꯕ ꯊꯕꯛ ꯑꯩꯅ ꯀꯔꯤꯒꯤ ꯈꯪꯂꯣꯏ? ꯅꯪꯅ ꯀꯩꯊꯦꯜ ꯊꯣꯛꯂꯒ ꯑꯩꯈꯣꯏ ꯃꯌꯥꯝꯒꯤ ꯏꯖꯠ ꯁꯣꯛꯅꯕ ꯇꯧꯕ ꯊꯕꯛꯇꯣ ꯑꯩꯅ ꯈꯪꯉꯣꯏ ꯈꯜꯂꯤꯔꯣ?" ꯔꯤꯁꯤ ꯉꯁꯥꯏ ꯃꯈꯩ ꯋꯥ ꯉꯥꯡꯗꯅ ꯂꯩꯔꯝꯕꯅꯤ꯫ ꯑꯗꯨꯕꯨ ꯇꯣꯃꯥꯜꯅ ꯍꯥꯏꯔꯛꯂꯤꯕ ꯋꯥꯍꯩꯁꯤꯡ ꯑꯗꯨ ꯇꯥꯕꯗ ꯔꯤꯁꯤ ꯇꯨꯃꯤꯟꯅ ꯂꯩꯊꯣꯛꯄ ꯉꯝꯗ꯭ꯔꯗꯨꯅ ꯑꯁꯥꯎꯕꯒ ꯂꯣꯏꯅꯅ ꯇꯣꯃꯥꯜꯒꯤ ꯊꯕꯥꯛꯇ ꯏꯜꯂꯒ ꯍꯥꯏꯔꯛꯏ꯫ "ꯉꯁꯥꯏꯗꯒꯤ ꯅꯪꯅ ꯍꯥꯏꯔꯤꯕ ꯃꯌꯥꯝ ꯑꯗꯣ ꯏꯈꯨꯔꯥ ꯑꯃꯅꯤ ꯈꯜꯂꯒ ꯂꯥꯛꯄꯅꯤ꯫ ꯅꯪꯅ ꯉꯥꯡꯉꯤꯕꯁꯤꯡ ꯑꯗꯣ ꯀꯅꯥꯗꯅꯣ? ꯀꯔꯝꯕ ꯋꯥ ꯉꯥꯡꯅꯤ ꯍꯥꯏꯕꯗꯣ ꯈꯔ ꯈꯜꯂꯒ ꯍꯥꯏꯌꯨ꯫ ꯑꯍꯜ ꯑꯃ ꯑꯣꯏꯔꯒ ꯑꯗꯨꯛ ꯆꯥꯎꯈꯠꯇꯕ ꯋꯥ ꯍꯥꯏꯒꯗꯕ ꯅꯠꯇꯦ꯫" ꯇꯣꯃꯥꯜꯁꯨ ꯌꯨ ꯐꯅꯌꯥꯝ ꯉꯥꯎꯔꯕꯅꯤ, ꯑꯗꯨꯕꯨ ꯃꯥ ꯑꯗꯨꯃꯛ ꯉꯥꯡꯗꯨꯅ ꯂꯩ꯫ "ꯍꯩ, ꯉꯔꯥꯡꯒꯤ ꯉꯥꯈꯥ, ꯅꯪꯅ ꯑꯩꯁꯦ ꯀꯅꯥꯅꯦ ꯍꯥꯏꯅ ꯈꯜꯂꯤ ꯍꯥ? ꯅꯊꯛꯀꯤ ꯑꯍꯟ ꯑꯃꯗ ꯀꯔꯝꯕ ꯋꯥꯉꯥꯡ ꯉꯥꯡꯅꯤ ꯈꯪꯗꯕ ꯅꯃꯥ ꯅꯄꯥꯅ ꯋꯥꯔꯛꯇꯕ, ꯅꯄꯨꯟꯁꯤꯗꯣ ꯂꯩꯈꯥ ꯇꯥꯅ ꯃꯤꯒꯤ ꯃꯈꯥꯗ ꯍꯤꯡꯉꯤꯗꯣ ꯅꯔꯝ ꯆꯠꯇꯨꯅꯅꯤꯅꯦ꯫" ꯔꯤꯁꯤ ꯁꯥꯎꯔꯕ ꯃꯃꯤꯠ ꯑꯅꯤ ꯑꯗꯨꯅ ꯇꯣꯃꯥꯜꯗ ꯃꯨꯟꯅ ꯌꯦꯡꯉꯤ꯫ "ꯑꯩ ꯑꯍꯜ ꯑꯃꯗ ꯀꯔꯝꯕ ꯋꯥ ꯉꯥꯡꯒꯅꯤ, ꯀꯔꯝꯕ ꯂꯤꯆꯠ ꯆꯠꯀꯅꯤ ꯍꯥꯏꯕ ꯈꯪꯗꯕ, ꯆꯥꯎꯈꯠꯇꯕ ꯃꯤ ꯑꯗꯣ ꯑꯩꯗꯤ ꯅꯠꯇꯦ꯫ ꯅꯪꯅ ꯉꯥꯡꯉꯤꯕ ꯋꯥꯉꯥꯡ ꯑꯗꯨꯒꯤ ꯆꯞ ꯆꯥꯕ ꯄꯥꯎꯈꯨꯝꯅꯤ ꯑꯩꯅ ꯄꯤꯔꯤꯕꯁꯦ꯫ ꯑꯣ, ꯅꯪꯅ ꯍꯥꯏꯁꯤꯅꯗꯤ ꯅꯃꯥ ꯑꯁꯤꯅ ꯑꯣꯛꯇꯕ ꯂꯤꯆꯠ ꯆꯠꯄꯁꯤꯗ ꯅꯪꯁꯨ ꯌꯥꯏ ꯑꯁꯤꯅꯤꯅꯦ?" ꯁꯥꯎꯕꯅ ꯊꯝꯕꯥꯜ ꯃꯤꯍꯨꯜꯁꯨ ꯇꯤꯡ ꯇꯤꯡ ꯆꯣꯡꯕ ꯍꯦꯜꯂꯛꯏ꯫ ꯈꯪꯍꯧꯗ ꯑꯃꯨꯛꯀꯁꯨ ꯇꯣꯃꯥꯜꯒꯤ ꯃꯃꯥꯏꯗ ꯈꯨꯄꯥꯛꯅ ꯊꯥꯏ꯫ ꯊꯝꯕꯥꯜ ꯃꯁꯥ ꯑꯗꯨ ꯑꯁꯥꯎꯕꯅ ꯁꯣꯔ ꯃꯄꯤ ꯍꯣꯜꯂꯤ꯫ ꯔꯤꯁꯤꯁꯨ ꯇꯣꯃꯥꯜꯒꯤ ꯃꯈꯣꯔꯤ ꯑꯗꯨ ꯃꯈꯨꯠ ꯑꯗꯨꯅ ꯄꯥꯏꯔꯒ ꯃꯄꯤ ꯏꯔꯥ ꯆꯦꯟꯕ ꯃꯈꯩ ꯍꯥꯏꯔꯛꯏ꯫ "ꯉꯁꯥꯏꯗꯒꯤ ꯑꯩ ꯑꯍꯦꯟꯕ ꯋꯥ ꯁꯤꯖꯤꯟꯅꯗꯕꯅꯤ, ꯈꯥꯡꯗꯨꯅ ꯂꯥꯛꯄꯅꯤ꯫ ꯑꯗꯨꯕꯨ ꯑꯩꯒꯤ ꯏꯃꯥꯕꯨ ꯍꯟꯖꯤꯟ ꯍꯟꯖꯤꯟꯅ ꯎꯁꯤꯠꯇꯕꯗꯤ ꯌꯥꯔꯣꯏ꯫ ꯁꯤꯃꯤꯟꯅꯒꯗꯕꯅꯤ ꯈꯪꯉꯨ꯫" ꯉꯁꯥꯏ ꯃꯈꯩ ꯇꯨꯃꯤꯟꯅ ꯂꯩꯔꯝꯕ ꯔꯥꯖ ꯔꯤꯁꯤꯒꯤ ꯃꯑꯣꯡ ꯑꯗꯨꯗ ꯔꯤꯁꯤꯕꯨ ꯈꯥꯝꯗꯣꯛꯂꯤ꯫ ꯇꯣꯃꯥꯜ ꯃꯈꯣꯔꯤ ꯑꯗꯨ ꯄꯥꯏ ꯄꯥꯏꯗꯨꯅ, "ꯅꯈꯣꯏꯒꯤ ꯅꯃꯥ ꯅꯆꯥꯁꯦ ꯌꯥꯝ ꯐꯥꯎꯔꯦꯅꯦ꯫ ꯑꯩꯅ ꯀꯩꯗꯧꯔꯛꯀꯦ ꯌꯦꯡꯉꯨ꯫ ꯅꯈꯣꯏ ꯂꯦꯝꯅ ꯑꯝꯇ ꯊꯥꯔꯣꯏ꯫" ꯃꯁꯤ ꯍꯥꯏꯔꯝꯂꯒ ꯇꯣꯃꯥꯜ ꯍꯥꯏꯔꯤ ꯍꯥꯏꯔꯤ ꯆꯠꯈ꯭ꯔꯦ꯫ ꯇꯥꯟꯖꯥꯗꯨꯗ ꯊꯝꯕꯥꯜ ꯋꯥꯈꯜ ꯇꯥꯗꯅ ꯂꯩꯃꯥꯏꯗ ꯍꯥꯏꯊꯈ꯭ꯔꯦ꯫ ꯃꯗꯨ ꯎꯕꯗ ꯔꯥꯖꯅ, "ꯑꯦ, ꯔꯤꯁꯤ, ꯏꯃꯥꯁꯦ ꯀꯩꯅꯣꯝ ꯇꯧꯈ꯭ꯔꯦ꯫" ꯔꯤꯁꯤꯁꯨ, "ꯏꯃꯥ!" ꯃꯈꯣꯏ ꯑꯅꯤꯃꯛ ꯃꯃꯥꯕꯨ ꯑꯣꯟꯈꯠꯂꯤ꯫ "ꯁꯦ, ꯚꯥꯏ, ꯏꯃꯥꯁꯦ ꯍꯣꯁꯄꯤꯇꯥꯜꯗ ꯑꯝꯇ ꯄꯨꯈꯠꯁꯦ꯫" ꯔꯤꯁꯤ ꯃꯃꯤꯠꯇꯒꯤ ꯃꯄꯤ ꯇꯥꯔꯛꯏ꯫ "ꯁꯦ, ꯏꯃꯥ, ꯅꯪ ꯀꯩꯗꯧꯔꯒꯦ, ꯏꯃꯥ? ꯁꯦ, ꯑꯗꯨꯝꯅ ꯇꯧꯕ ꯂꯩꯕ ꯌꯥꯕ ꯃꯇꯝ ꯅꯠꯇꯦ꯫ ꯂꯥꯛꯑꯣ, ꯍꯣꯁꯄꯤꯇꯥꯜꯗ ꯍꯥꯟꯅ ꯄꯨꯔꯁꯤ꯫"